ꯅꯉꯣꯟꯗ ꯐꯨꯔꯛꯏꯕ ꯅꯨꯄꯥꯗꯣ ꯅꯤꯡꯊꯤꯕꯤꯒ ꯈꯪꯅꯩ, ꯅꯨꯡꯁꯤꯅꯩ ꯀꯥꯏꯁꯨ ꯍꯥꯏꯅꯩꯅꯦ꯫ ꯗꯥ ꯁꯅꯥꯌꯥꯏꯁꯦ ꯑꯩꯒꯤ ꯏꯄꯨꯔꯣꯏꯕꯅꯦ꯫ ꯑꯩꯁꯤꯕꯨ ꯅꯪꯒꯤ ꯅꯄꯨꯔꯣꯏꯕꯅꯦ꯫ ꯃꯇꯝꯁꯤꯒꯤ ꯆꯠꯅꯕꯤꯔꯣ? ꯃꯧꯁꯤꯡꯁꯤꯅ ꯅꯨꯄꯥ ꯃꯌꯥꯝ ꯑꯃ ꯀꯣꯏꯔꯤꯁꯤꯕꯣ? ꯑꯩꯒꯤ ꯄꯨꯟꯁꯤꯁꯤꯅ ꯂꯩꯔꯤꯕꯈꯩꯗꯤ ꯅꯤꯡꯊꯤꯕꯤꯗ ꯃꯇꯨ ꯅꯥꯝꯃ ꯁꯣꯛꯄ ꯌꯥꯔꯣꯏ꯫ ꯅꯤꯡꯊꯤꯕꯤꯒꯤ ꯃꯇꯨ ꯅꯥꯝꯃ ꯁꯣꯛꯄ ꯌꯥꯔꯣꯏ꯫ ꯃꯥꯅ ꯑꯩ ꯁꯝꯁꯦ ꯃꯅꯝ ꯅꯨꯡꯁꯤ ꯍꯥꯏ꯫ ꯈꯥꯗꯣꯟ ꯁꯥꯔꯧꯅ ꯑꯩꯒꯤ ꯁꯝꯁꯦ ꯃꯅꯝ ꯑꯗꯨꯝ ꯅꯝꯕꯤ꯫ ꯏꯃꯥ, ꯃꯁꯤꯗꯅꯦ ꯅꯤꯡꯊꯤꯕꯤꯒꯤ ꯃꯐꯝꯗ ꯑꯩꯈꯣꯏꯅ ꯈꯨꯗꯣꯡꯆꯥꯕ ꯂꯧꯍꯧꯒꯗꯣꯏꯁꯦ꯫ ꯃꯔꯣꯜ ꯆꯨꯝꯗ꯭ꯔꯤꯕ ꯑꯩꯅ ꯂꯦꯞꯂꯔꯣꯏ꯫ ꯑꯦ, ꯅꯪꯕꯨꯅꯦ ꯑꯩꯅ ꯉꯥꯏꯔꯤꯁꯦ꯫ ꯑꯣ, ꯌꯦꯡꯅꯕ ꯇꯥꯔꯦꯗꯅ꯫ ꯌꯥꯃꯨꯡꯆꯥ꯫ ꯅꯪ ꯌꯥꯝ ꯐꯥꯎꯔꯦꯅꯦ꯫ ꯅꯪ ꯑꯩꯒ ꯁꯤꯡꯅꯕ ꯌꯥꯝ ꯄꯥꯝꯃꯕ ꯅꯠꯇ꯭ꯔꯣ? ꯅꯪꯕꯨ ꯃꯁꯛ ꯃꯨꯟꯅ ꯈꯪꯉꯕ ꯃꯤꯅꯦ ꯑꯩꯁꯦ꯫ ꯑꯩ ꯀꯅꯥꯅꯣ ꯈꯪꯕ ꯂꯥꯏꯔꯤ, ꯅꯪꯅꯦ ꯑꯩꯅ ꯌꯥꯝꯅ ꯈꯪꯅꯤꯡꯗꯅ ꯂꯩꯔꯝꯃꯤꯁꯦ꯫ ꯑꯩꯕꯨ ꯊꯤꯒꯠꯂꯤꯕ ꯅꯪꯅ ꯑꯩꯕꯨ ꯀꯅꯥꯅꯣ ꯃꯁꯛ ꯈꯪꯅꯤꯡꯂꯕ ꯅꯠꯇ꯭ꯔꯣ? ꯑꯗꯨꯗꯤ ꯍꯧꯖꯤꯛꯇꯤ ꯑꯩꯕꯨ ꯃꯁꯛ ꯈꯪꯉꯝꯃꯅꯤ꯫ ꯅꯨꯡꯗ꯭ꯔꯦꯟꯒꯤ ꯍꯛꯆꯥꯡꯁꯤꯗ ꯆꯣꯡꯂꯤꯕ ꯃꯤꯍꯨꯜꯁꯤꯡ ꯂꯦꯞꯇ꯭ꯔꯤ ꯐꯥꯎꯕꯗꯤ ꯅꯤꯡꯊꯤꯕꯤꯒꯤ ꯍꯛꯆꯥꯡꯗ ꯀꯅꯥꯝꯇꯅ ꯃꯇꯨ ꯅꯥꯝꯃ ꯁꯣꯛ